ꯉꯁꯤ ꯑꯩꯈꯣꯏꯒꯤ ꯑꯦꯄꯤꯁꯣꯗ ꯑꯁꯤꯒꯤꯗꯃꯛ ꯂꯩꯖꯔꯤꯕ ꯃꯐꯝ ꯑꯁꯤ ꯃꯌꯥꯝꯅ ꯌꯥꯝꯅ ꯂꯥꯏꯅ ꯑꯗꯨꯃꯛ ꯊꯤꯕꯗ ꯏꯔꯨ ꯂꯨꯗꯅ ꯊꯣꯛꯀꯗꯕ ꯃꯐꯝ ꯑꯃꯈꯛꯅꯤ꯫ ꯁꯣꯝ ꯈꯨꯔꯥꯏ ꯂꯝꯂꯣꯡꯂꯣꯝꯗꯒꯤ ꯂꯥꯛꯑꯒꯁꯨ ꯁꯣꯔꯣꯛ ꯃꯄꯥꯟꯗ ꯃꯅꯤ ꯇꯥꯋꯔ ꯌꯥꯝꯅ ꯂꯥꯏꯅ ꯍꯥꯏꯇꯥꯔꯦ, ꯐꯤꯠ ꯃꯅꯤꯄꯨꯔ ꯖꯤꯝ ꯑꯃꯁꯨ ꯂꯩ, ꯑꯦꯂꯥꯏ ꯗꯦꯟꯇꯦꯜ ꯀꯦꯌꯔ, ꯀꯠ ꯑꯦꯟ ꯁ꯭ꯇꯥꯏꯜ, HSCITSꯀꯤꯁꯨ ꯃꯌꯥꯝ ꯑꯃꯈꯛ ꯂꯩꯔꯦ ꯕꯤꯜꯗꯤꯡꯁꯤꯗ꯫ ꯑꯗꯨꯒ ꯁꯣꯝ ꯇꯤꯂꯤꯄꯇꯤ ꯍꯇꯥꯔꯣꯝꯗꯒꯤ ꯂꯥꯛꯑꯒꯁꯨ ꯁꯣꯔꯣꯛ ꯃꯄꯥꯟ ꯑꯣꯏꯕꯒꯤ ꯌꯥꯝ ꯂꯥꯏꯅ ꯈꯪꯗꯧꯕ ꯃꯐꯝꯅꯦ꯫ ꯑꯗꯨꯒ ꯃꯐꯝꯁꯦ ꯍꯧꯖꯤꯛ ꯍꯧꯖꯤꯛꯃꯛ ꯌꯥꯝꯅ ꯊꯣꯏꯅ ꯍꯦꯟꯅ ꯃꯌꯥꯝꯅ ꯑꯩꯈꯣꯏꯒꯤ ꯍꯥꯎꯕꯈꯛ ꯅꯠꯇꯅ ꯃꯃꯜꯁꯨ ꯌꯥꯝꯅ ꯍꯣꯡꯕ, ꯑꯗꯨꯒ ꯐꯦꯃꯤꯂꯤ ꯄꯨꯂꯞ ꯂꯥꯛꯄ, ꯑꯗꯨꯒ ꯏꯃꯥꯟꯅꯕ ꯃꯔꯨꯞ ꯃꯄꯥꯡꯁꯤꯡꯒ ꯄꯨꯟꯅ ꯂꯥꯛꯄꯗ ꯌꯥꯝꯅ ꯅꯨꯡꯉꯥꯏꯕ ꯃꯐꯝ ꯑꯃꯈꯛꯁꯨꯅꯤ꯫ ꯍꯥꯏꯔꯤꯕ ꯃꯐꯝꯁꯤꯗ ꯃꯊꯦꯜ ꯃꯈꯜ ꯃꯈꯜ ꯃꯌꯥꯝ ꯑꯃꯈꯛ ꯐꯪꯉꯤ꯫ ꯑꯗꯨꯅ ꯃꯌꯥꯝ ꯑꯁꯤꯗ ꯆꯪꯉꯒ ꯀꯔꯤ ꯀꯝꯗꯧꯕꯅꯣ ꯍꯥꯏꯕꯗꯣ ꯃꯌꯥꯝ ꯄꯨꯟꯅ ꯌꯦꯡꯃꯤꯟꯅꯁꯤ꯫ ꯇꯥꯃꯣ, ꯉꯁꯤꯒꯤ ꯀꯩ ꯀꯩ ꯃꯊꯦꯜ ꯂꯩꯕꯤꯔꯗꯣꯏꯅꯣ? ꯉꯁꯤꯒꯤꯁꯦ ꯉꯥ ꯑꯥꯏꯇꯦꯝ ꯍꯥꯟꯅ ꯍꯥꯏꯖꯔꯒꯦꯕꯀꯣ꯫ ꯑꯣꯀꯦ꯫ ꯉꯥꯗ ꯔꯧ ꯊꯣꯡꯕ ꯂꯩꯔꯦ, ꯁꯔꯦꯡ ꯊꯣꯡꯕ ꯂꯩꯔꯦ, ꯑꯣꯀꯦ꯫ ꯔꯧ ꯇꯥꯎ ꯊꯣꯡ ꯂꯩꯅꯤ, ꯉꯥ ꯇꯥꯎ ꯂꯩꯅꯤ꯫ ꯑꯗꯨꯒ ꯍꯥꯏꯔꯤꯕ ꯄꯣꯠꯁꯦ ꯆꯥꯂꯨꯛꯇ ꯂꯣꯏ ꯌꯥꯎꯗꯣꯏꯅꯦꯕ, ꯃꯊꯦꯜ ꯁꯥꯏꯠ ꯗꯤꯁꯇ ꯂꯣꯏ ꯌꯥꯎꯔꯅꯦꯕꯀꯣ꯫ Okay, okay. ꯃꯦꯟ ꯗꯤꯁꯇ ꯔꯧ ꯅꯠꯇ꯭ꯔꯒ ꯁꯔꯦꯡ ꯈꯟꯕꯤꯒꯗꯕ꯫ ꯑꯩꯈꯣꯏ ꯏꯁꯥꯅ ꯂꯧꯕ ꯌꯥꯗꯣꯏꯅꯦꯕ ꯁꯤꯁꯤꯅ꯫ ꯌꯥꯗꯣꯏꯅꯦ꯫ ꯑꯦꯟ then ꯁꯥꯒꯤꯗ ꯑꯣꯏꯔꯒꯅ ꯆꯤꯀꯟꯒ ꯄꯣꯔꯛꯀ꯫ Okay, okay. ꯑꯗꯨꯒ ꯑꯇꯣꯞꯄ ꯑꯁꯤ ꯑꯩꯈꯣꯏꯅ ꯃꯦꯅ꯭ꯌꯨꯗ ꯎꯕ ꯀꯥꯟꯗꯁꯨ ꯀꯥꯡꯉꯧꯒꯨꯝꯕꯁꯨ ꯎꯏ, ꯈꯥꯖꯤꯡꯒꯤ, ꯑꯁꯤꯁꯨ ꯑꯗꯨꯝ ꯐꯪꯕꯤꯒꯗꯣꯏꯔꯥ? ꯈꯥꯖꯤꯡꯁꯤꯅ ꯑꯩꯈꯣꯏꯅ ꯇꯣꯉꯥꯟꯅ ꯑꯦꯛꯁꯇ꯭ꯔꯥ ꯑꯣꯏꯅ, ꯑꯦꯗ ꯑꯣꯟ ꯑꯣꯏꯅ ꯁꯤꯖꯤꯟꯅꯕꯅꯦ꯫ Okay, okay. ꯏꯁꯥꯅ ꯑꯣꯏꯅ ꯑꯗꯨꯝ ꯑꯄꯥꯝꯕꯒꯤ ꯑꯣꯏꯅ꯫ ꯆꯥꯂꯨꯛ 120 ꯆꯥꯂꯨꯛꯁꯤꯗꯗꯤ ꯌꯥꯎꯗꯦꯕ꯫ ꯑꯣꯀꯦ, ꯑꯣꯀꯦ꯫ ꯑꯇꯣꯞꯄ ꯑꯦꯗ ꯑꯣꯟ ꯑꯣꯏꯅ ꯇꯧꯕꯅꯦꯕ꯫ ꯑꯣꯀꯦ, ꯑꯣꯀꯦ, ꯌꯥꯔꯦ꯫ ꯀꯩ ꯃꯊꯦꯜ ꯇꯧꯁꯤꯒꯦ? ꯑꯗꯨꯝ ꯉꯥꯒꯤ ꯃꯊꯦꯜꯁꯤꯃ ꯇꯧꯕꯤꯔꯣ꯫ ꯑꯗꯨꯒ ꯑꯗꯨꯒ ꯉꯥꯁꯨꯅꯦ, ꯔꯧꯒ ꯁꯔꯦꯡꯒ ꯄꯨꯂꯞ ꯍꯥꯞꯄꯒꯁꯨ ꯑꯣꯟꯂꯤ 200 ꯔꯨꯄꯤꯁ ꯈꯛꯇꯪꯅꯦꯕ꯫ ꯑꯣꯀꯦ, ꯑꯣꯀꯦ꯫ ꯉꯥꯒꯤ ꯀꯣꯝꯕꯣ꯫ Okay, okay. ꯉꯥ ꯀꯩꯅꯣ, ꯃꯊꯦꯜ ꯑꯅꯤꯁꯤ ꯑꯣꯏꯅ ꯑꯗꯨꯝ ꯗꯥꯏꯔꯦꯛ ꯍꯥꯞꯄꯒ ꯉꯥꯒꯤ ꯇꯥꯏꯞꯁꯦ꯫ ꯑꯇꯩ, ꯑꯣꯀꯦ꯫ ꯇꯥꯏꯞꯇꯤ ꯂꯣꯏ ꯌꯥꯎꯔꯅꯤ, ꯃꯥꯒꯤ ꯑꯣꯀꯦ, ꯁꯥꯏꯠ ꯉꯥꯒꯤꯁꯦ ꯌꯥꯎꯔꯅꯤ꯫ ꯍꯥꯟꯅ ꯑꯅꯤꯁꯦ ꯍꯥꯟꯅ ꯇꯧꯖꯔꯒꯦ꯫ Okay, okay. ꯑꯩꯈꯣꯏꯒꯤꯁꯨ ꯑꯣꯔꯗꯔꯗꯤ ꯄꯤꯔꯝꯃꯦ, ꯑꯗꯣ ꯑꯣꯔꯗꯔꯁꯦ ꯉꯥꯏꯅ ꯉꯥꯏꯅ ꯃꯦꯅ꯭ꯌꯨꯁꯤꯗ ꯃꯣꯏꯒꯤ ꯑꯣꯏꯅ ꯐꯪꯉꯤꯕ ꯃꯊꯦꯜꯁꯤꯡꯁꯦ ꯀꯩ ꯀꯩꯅꯣ ꯍꯥꯏꯕꯗꯨꯁꯨ ꯑꯃꯨꯛ ꯃꯌꯥꯝ ꯄꯨꯟꯅ ꯈꯪꯃꯤꯟꯅꯁꯦ꯫ ꯑꯩꯁꯨ ꯌꯦꯡꯗꯤ ꯌꯦꯡꯈ꯭ꯔꯦ, ꯑꯗꯨꯑꯣꯏꯁꯨ ꯃꯌꯥꯝꯗ ꯈꯪꯍꯟꯅꯤꯡꯕꯒꯤ ꯍꯥꯏꯇꯥꯔꯦ꯫ ꯑꯗꯣ ꯉꯥꯒꯤ, ꯁ꯭ꯄꯦꯁꯦꯜꯂꯤ ꯉꯥꯒꯤ ꯑꯣꯏꯅ ꯆꯥꯛꯂꯨꯛꯁꯦ ꯁꯤꯗ ꯔꯧ ꯊꯣꯡꯕ, ꯁꯔꯦꯡ ꯊꯣꯡꯕ ꯃꯌꯥꯝꯅ ꯌꯥꯝ ꯄꯥꯝꯅꯔꯤꯁꯦ꯫ ꯑꯣꯟꯂꯤ ꯑꯗꯨꯁꯨ 120, ꯁꯔꯦꯡꯅ ꯈꯤꯇꯪꯗꯤ ꯍꯦꯟꯕ ꯃꯥꯜꯂꯦ ꯄ꯭ꯔꯥꯏꯁꯁꯦ꯫ ꯑꯗꯨꯒ ꯁꯥꯗ ꯑꯣꯏꯅ ꯆꯤꯀꯟꯒ ꯄꯣꯔꯛꯀ, ꯌꯦꯟꯒ ꯑꯣꯛꯀ ꯂꯩꯅꯤ꯫ ꯑꯗꯨꯒ ꯚꯦꯖꯀꯤ ꯑꯣꯏꯕ ꯊꯥꯂꯤ, ꯅꯤꯔꯥꯃꯤꯁ ꯃꯊꯦꯜ ꯍꯥꯏꯇꯥꯔꯦ, ꯑꯗꯨꯁꯨ ꯑꯗꯨꯝ ꯐꯪꯅꯤ꯫ ꯑꯗꯨꯒ ꯌꯥꯝ ꯏꯟꯇꯔꯦꯁꯇꯤꯡ ꯑꯣꯏꯔꯤꯁꯦ ꯁꯤꯗ ꯊꯥꯔꯝꯃꯤꯁꯦ, ꯆꯥꯛꯁꯦ unlimited rice and curry refill ꯇꯧꯕ ꯌꯥꯏꯀꯣ꯫ ꯑꯗꯨꯒ ꯏꯁꯤꯡꯁꯨ ꯑꯗꯨꯝ ꯐ꯭ꯔꯤꯗ ꯄꯤꯗꯣꯏꯅꯦ꯫ ꯑꯗꯣ ꯃꯇꯝꯁꯦ ꯁꯤꯗ ꯏꯕꯁꯦ ꯗꯥꯏꯟ-ꯏꯟꯒꯤ ꯑꯣꯏꯅ ꯑꯌꯨꯛꯀꯤ ꯄꯨꯡ 9ꯗꯒꯤꯅ ꯅꯨꯡꯗꯥꯡꯒꯤ ꯄꯨꯡ 9 ꯐꯥꯎꯕꯀꯣ꯫ ꯑꯗꯨꯒ ꯃꯊꯦꯜꯁꯤꯡꯁꯤꯗ ꯑꯩꯈꯣꯏꯒꯤ ꯉꯁꯥꯏ ꯊꯥꯂꯤꯁꯤꯗꯤ ꯂꯩꯈ꯭ꯔꯦꯗꯅꯀꯣ, ꯑꯗꯨꯒ ꯑꯦꯗ ꯑꯣꯟ ꯁꯥꯏꯗꯁ ꯍꯥꯏꯇꯥꯔꯦ, ꯑꯇꯣꯞ ꯑꯇꯣꯞꯄ ꯏꯁꯥꯅ ꯄꯥꯝꯕ ꯂꯧꯅꯤꯡꯕꯗ ꯑꯗꯨꯝ ꯉꯁꯥꯏꯒꯤ ꯃꯊꯦꯜ ꯃꯌꯥꯝꯗꯒꯤ ꯑꯦꯛꯁꯇ꯭ꯔꯥ ꯕꯣꯜꯁꯤꯡ ꯂꯧꯕ ꯌꯥꯔꯦ꯫ ꯔꯧ ꯊꯣꯡꯕ ꯑꯣꯏꯔꯁꯨ, ꯁꯔꯦꯡ ꯊꯣꯡꯕ, ꯆꯤꯀꯟ, ꯄꯣꯔꯛ ꯂꯣꯏꯅꯃꯛ꯫ ꯑꯗꯨꯒ ꯗꯤꯖꯔꯠꯇ ꯈꯦꯔ ꯌꯥꯎꯋꯦ, ꯑꯗꯒꯤꯗꯤ ꯄꯥꯄꯔ, ꯁꯤꯡꯖꯨ, ꯑꯗꯒꯤꯗꯤ ꯌꯦꯔꯨꯝ ꯊꯣꯡꯕꯁꯨ ꯌꯥꯎꯋꯦꯀꯣ, ꯑꯗꯒꯤꯗꯤ ꯉꯥ ꯑꯇꯥꯎꯕ ꯊꯣꯡꯕ, ꯅꯣ, ꯅꯣ, ꯉꯥ ꯑꯇꯥꯎꯕ ꯊꯣꯡꯕ ꯅꯠꯇꯦ, ꯉꯥ ꯑꯇꯥꯎꯕ ꯄꯤꯁ ꯑꯣꯏꯅ, ꯑꯗꯨꯒ chicken dry fry, chicken leg piece, ꯑꯗꯒꯤꯗꯤ ꯑꯩꯈꯣꯏꯒꯤ ꯑꯃꯦꯠꯄ, ꯀꯂꯦꯖꯥ ꯃꯦꯠꯄꯗꯣꯀꯣ, ꯆꯤꯀꯟꯒꯤ, ꯑꯗꯨꯁꯨ ꯂꯩ꯫ ꯑꯦꯟ then ꯀꯩꯅꯣ ꯈꯛꯇꯪꯁꯨ, ꯊꯥꯂꯤꯅꯦ ꯍꯥꯏꯔꯒ ꯖꯨꯁ ꯑꯦꯟ ꯕꯦꯕꯔꯦꯖꯦꯁ ꯌꯥꯎꯗꯕ꯭ꯔꯥ ꯍꯥꯏꯁꯨ ꯌꯥꯎꯋꯦꯀꯣ꯫ ꯑꯗꯨꯒ ꯁꯤꯒꯤ ꯏꯟꯗꯤꯔꯥ ꯀꯤꯆꯟꯒꯤ ꯑꯣꯏꯅ ꯁꯤꯗ ꯃꯥꯒꯤ ꯃꯦꯅ꯭ꯌꯨꯁꯤꯗ ꯏꯕꯒꯤ ꯃꯇꯨꯡ ꯏꯟꯅ ꯍꯥꯏꯇꯥꯔꯦ, ꯇꯦꯛ ꯑꯋꯦ, ꯑꯗꯨꯒ ꯃꯌꯥꯝ, ꯍꯥꯏꯗꯤ ꯑꯩꯈꯣꯏꯅ ꯁꯤꯗ ꯆꯥꯔꯔꯣꯏ, ꯃꯐꯝ ꯑꯃꯗ ꯄꯨꯔꯒ ꯆꯥꯒꯦ ꯍꯥꯏꯔꯒꯁꯨ ꯇꯦꯛ ꯑꯋꯦ ꯑꯗꯨꯝ ꯌꯥꯅꯤ꯫ ꯑꯗꯒꯤ ꯑꯄꯨꯟꯕꯒꯤ ꯀꯦꯇꯔꯤꯡꯒꯤ ꯌꯥꯅꯤ, ꯑꯗꯨꯒ ꯕꯜꯛ ꯑꯣꯔꯗꯔ ꯑꯣꯏꯅ ꯍꯥꯏꯇꯥꯔꯦ, ꯃꯌꯥꯝ ꯑꯃꯒꯤ ꯂꯧꯕꯗꯣ ꯑꯗꯨꯁꯨ ꯑꯗꯨꯝ ꯌꯥꯅꯤ ꯍꯥꯏꯅ ꯏꯕꯤꯌꯦ꯫ ꯁꯣ, ꯃꯦꯅ꯭ꯌꯨꯗ ꯌꯥꯎꯔꯤꯕꯁꯤꯡꯁꯤꯁꯨ ꯈꯔ ꯈꯪꯗꯣꯛꯑꯦ, ꯃꯌꯥꯝꯁꯨ ꯁꯣꯏꯗꯅꯃꯛꯀꯤ ꯃꯐꯝꯁꯦ ꯂꯥꯛꯑꯒ ꯇ꯭ꯔꯥꯏ ꯇꯧꯍꯟꯅꯤꯡꯉꯦ꯫ ꯑꯗꯨꯒ ꯑꯩꯁꯨ ꯉꯁꯤ ꯇꯧꯗꯣꯔꯦ, ꯑꯗꯨꯒ ꯍꯣꯔꯦꯟ ꯆꯥꯔꯀꯥꯟꯗ ꯀꯃꯥꯏꯅ ꯇꯧꯏ ꯍꯥꯏꯕꯗꯨꯁꯨ ꯍꯥꯏꯖꯔꯛꯀꯦ꯫ ꯃꯌꯥꯝ, ꯑꯩꯈꯣꯏꯅ ꯉꯁꯥꯏ ꯄꯤꯖꯔꯝꯕ ꯑꯣꯔꯗꯔꯗꯣ ꯌꯧꯔꯛꯑꯦ꯫ ꯁꯣ, ꯃꯊꯦꯜ ꯌꯥꯝ ꯌꯥꯝꯃꯦ꯫ ꯍꯥꯏꯗꯤ ꯉꯥꯒꯤꯅꯤ ꯍꯥꯏꯔꯒ ꯉꯥ ꯈꯛꯇꯪꯒꯨꯝꯕ ꯌꯥꯎꯕꯗꯣ ꯑꯣꯏꯗꯦ, ꯑꯇꯣꯞ ꯑꯇꯣꯞꯄ ꯃꯊꯦꯜ ꯃꯌꯥꯝ ꯌꯥꯎꯋꯦꯀꯣ꯫ ꯀꯩ ꯀꯩꯅꯣ ꯃꯊꯦꯜ ꯃꯌꯥꯝꯁꯦ ꯃꯊꯪ ꯃꯊꯪ ꯍꯥꯏꯖꯔꯛꯑꯒꯦ꯫ ꯃꯌꯥꯝ, ꯑꯍꯥꯟꯕꯁꯦ ꯑꯆꯥꯔ, ꯍꯪꯒꯥꯝ ꯃꯔꯨꯒꯤ ꯑꯆꯥꯔ ꯑꯣꯏꯗꯣꯏꯅꯦ꯫ ꯑꯗꯨꯒ ꯁꯤꯁꯦ ꯁꯔꯦꯡ ꯃꯥꯜꯂꯦ, ꯁꯔꯦꯡꯅꯦ꯫ ꯑꯗꯨꯒ ꯁꯤꯅ ꯔꯧ ꯊꯣꯡꯕ, ꯑꯗꯨꯒ ꯁꯤꯁꯤꯅ ꯁꯣꯏꯕꯨꯝ ꯏꯔꯣꯟꯕ꯫ ꯃꯊꯦꯜ ꯃꯈꯜ ꯃꯈꯜꯅꯤꯀꯣ ꯃꯌꯥꯝ꯫ ꯁꯤꯅ ꯉꯥꯒꯤ ꯑꯣꯏꯔꯦ ꯉꯁꯤꯒꯤ ꯑꯩꯈꯣꯏꯅ ꯂꯧꯔꯤꯁꯤꯅ꯫ ꯁ꯭ꯄꯦꯁꯦꯜꯂꯤ ꯏꯟꯗꯤꯔꯥ ꯀꯤꯆꯟꯁꯦ ꯑꯩꯈꯣꯏꯅ ꯑꯗꯨꯝ ꯏꯟꯁꯇꯥꯒ꯭ꯔꯥꯝꯗ ꯀꯩꯗ ꯎꯕ ꯀꯥꯟꯗꯁꯨ ꯉꯥꯒꯤ ꯑꯣꯏꯅ ꯍꯥꯏꯇꯥꯔꯦ, ꯌꯥꯝ ꯍꯦꯟꯅ ꯃꯣꯏꯒꯤ ꯁ꯭ꯄꯦꯁꯦꯜꯇꯤꯁꯦ ꯑꯗꯨꯃꯥꯏꯅ ꯑꯣꯏꯌꯦ꯫ ꯑꯗꯨꯒꯤ ꯉꯥ ꯑꯣꯏꯅ ꯇ꯭ꯔꯥꯏ ꯇꯧꯖꯕꯅꯦ꯫ ꯑꯗꯨꯒ ꯉꯥ ꯅꯠꯇꯕ ꯃꯤꯠ ꯑꯣꯏꯅ ꯆꯥꯅꯤꯡꯕ, ꯍꯥꯏꯗꯤ ꯆꯤꯀꯟ ꯅꯠꯇ꯭ꯔꯒ ꯄꯣꯔꯛꯁꯨ ꯐꯪꯉꯦ ꯁꯤ ꯃꯐꯝꯁꯤꯗ꯫ ꯑꯗꯨ ꯉꯁꯥꯏ ꯑꯩꯅꯁꯨ ꯑꯗꯨꯝ ꯍꯥꯏꯖꯈꯤꯕꯗꯣ, ꯑꯦꯗ ꯑꯣꯟ ꯃꯌꯥꯝ ꯍꯥꯏꯇꯥꯔꯦ, ꯇꯣꯉꯥꯟ ꯇꯣꯉꯥꯟꯕ ꯃꯊꯦꯜ ꯃꯌꯥꯝ ꯁꯤ ꯊꯥꯂꯤꯗ ꯌꯥꯎꯗꯕ ꯍꯥꯏꯇꯥꯔꯦ, ꯑꯇꯣꯞꯄ ꯆꯤꯀꯟ ꯑꯉꯧꯕ ꯑꯣꯏꯔꯒꯁꯨ, ꯑꯗꯒꯤꯗꯤ ꯀꯂꯦꯖꯥ ꯃꯦꯠꯄꯒꯨꯝꯕ ꯑꯣꯏꯔꯁꯨ, ꯃꯇꯝ ꯃꯇꯝꯒꯤ ꯑꯣꯏꯅ ꯑꯗꯨꯝ ꯇꯧꯋꯦ, ꯈꯥꯖꯤꯡ ꯀꯥꯡꯉꯧꯅꯆꯤꯡꯕ꯫ ꯑꯗꯨꯅ ꯃꯌꯥꯝ ꯑꯃꯈꯛ ꯂꯩꯔꯦ ꯁꯤꯗ꯫ ꯑꯗꯨꯅ ꯆꯤꯀꯟ ꯄꯣꯔꯛ ꯆꯥꯅꯤꯡꯕ ꯑꯣꯏꯔꯒꯁꯨ ꯑꯗꯨꯝ ꯂꯥꯛꯑꯒ ꯆꯥꯕꯤꯕ ꯌꯥꯔꯦ꯫ ꯐꯦꯃꯤꯂꯤ ꯄꯨꯟꯅ ꯉꯥ ꯆꯥꯅꯤꯡꯕ, ꯄꯣꯔꯛ ꯆꯥꯅꯤꯡꯕ, ꯆꯤꯀꯟ ꯆꯥꯅꯤꯡꯕ, ꯂꯣꯏꯅꯃꯛ ꯃꯈꯜ ꯃꯈꯜ ꯂꯣꯏꯅꯃꯛ ꯏꯟꯗꯤꯔꯥ ꯀꯤꯆꯟꯗ ꯂꯣꯏꯅ ꯁꯨꯔꯅꯤ꯫ ꯑꯗꯨꯅ ꯃꯌꯥꯝ ꯁꯤꯒꯤ ꯃꯊꯦꯜ ꯃꯌꯥꯝꯁꯤꯁꯨ ꯇ꯭ꯔꯥꯏ ꯇꯧꯖꯔꯛꯑꯒꯦ꯫ ꯑꯗꯨꯒ ꯉꯁꯤ ꯀꯃꯥꯏꯅ ꯇꯧꯋꯦ ꯍꯥꯏꯕꯗꯣ ꯑꯃꯨꯛ ꯍꯥꯏꯖꯔꯛꯑꯒꯦ꯫ ꯑꯣꯀꯦ, ꯁꯤꯗ ꯕꯤꯟꯁ, ꯁꯤꯖꯅꯦꯜ ꯕꯤꯟꯁ꯫ ꯑꯍꯥꯟꯕꯁꯦ ꯑꯆꯝꯕꯗꯒꯤ ꯍꯥꯟꯅ ꯍꯧꯖꯦ꯫ ꯁꯣ, ꯍꯪꯒꯥꯝꯗꯒꯤ ꯍꯧꯒꯦ꯫ ꯈꯨꯠꯅ ꯑꯗꯨꯝ ꯂꯧꯊꯖꯔꯒꯦꯀꯣ꯫ ꯔꯧ ꯊꯣꯡꯕ ꯑꯣꯏꯗꯣꯏꯅꯤ꯫ ꯑꯁ, ꯍꯋꯥꯏ ꯊ꯭ꯔꯥꯛꯁꯦ ꯎꯕꯗ ꯍꯥꯎꯔꯅꯤ ꯈꯪꯉꯦ꯫ ꯍꯥꯎꯋꯦ꯫ ꯑꯇꯥꯎꯕ ꯃꯇꯨꯝ ꯊꯣꯡꯕꯗꯣ, ꯑꯗꯨꯗꯣ ꯑꯃꯨꯛ ꯌꯦꯡꯉꯛꯀꯦ꯫ ꯑꯣꯀꯦ, ꯑꯩ ꯁꯨꯅ ꯁꯨꯝ ꯂꯧꯊꯖꯔꯒꯦꯀꯣ꯫ ꯑꯩ ꯏꯊꯟꯇ ꯑꯣꯏꯕꯒꯤꯅꯤ ꯃꯌꯥꯝ꯫ ꯃꯍꯤ ꯊꯣꯡꯕꯅꯦ ꯁꯤꯅ꯫ ꯁꯨꯃꯥꯏꯅ ꯇꯣꯡꯍꯟꯁꯤꯔꯥ? ꯐꯖꯕꯗꯣ꯫ ꯗꯥꯏꯔꯦꯛ, ꯀꯩ ꯍꯥꯏꯅꯤ, ꯑꯩꯈꯣꯏꯒꯤ ꯆꯥꯛꯆꯥ ꯍꯩꯖꯥꯟꯅꯕꯗ ꯇꯧꯕꯗꯣ, ꯉꯥ ꯑꯇꯥꯎꯕ ꯊꯣꯡꯕꯗꯣ, ꯑꯗꯨꯒꯤ ꯇꯥꯏꯞ ꯇꯧꯋꯦ꯫ ꯉꯥꯔꯤꯡꯈꯥ ꯉꯧꯕ ꯈꯨꯠꯅ ꯑꯗꯨꯝ ꯂꯧꯊꯖꯔꯒꯦ, ꯑꯩ ꯎꯄꯥꯏ ꯂꯩꯇ꯭ꯔꯦ꯫ ꯑꯣꯀꯦ꯫ ꯃꯊꯪꯁꯤꯗꯤ ꯏꯔꯣꯝꯕꯒ ꯎꯇꯤꯒ ꯇ꯭ꯔꯥꯏ ꯇꯧꯁꯦ꯫ ꯏꯔꯣꯝꯕꯁꯦ ꯁꯣꯏꯕꯨꯝꯒꯤ ꯏꯔꯣꯝꯕꯅꯦ꯫ ꯁꯣꯏꯕꯨꯝ ꯏꯔꯣꯝꯕ, ꯑꯦꯟ then ꯀꯩꯅꯣꯒ, ꯎꯇꯤꯒ, ꯎꯇꯤꯁꯦ ꯁ꯭ꯋꯥꯏꯗ ꯍꯩꯊꯔꯒꯦ ꯑꯣꯏꯅ꯫ ꯍꯥꯎꯅꯤ꯫ ꯍꯥꯎꯋꯦ꯫ ꯁꯣ, ꯏꯔꯣꯝꯕ ꯌꯥꯎꯔꯝꯅ ꯉꯥ ꯑꯇꯥꯎꯕꯁꯦ ꯑꯃꯨꯛ ꯇ꯭ꯔꯥꯏ ꯇꯧꯔꯁꯦ꯫ ꯁꯤꯗꯁꯨ ꯂꯩꯗꯤ ꯂꯩꯔꯤ, ꯕꯠ ꯑꯇꯥꯎꯕꯒꯤ ꯑꯃ ꯂꯩꯖꯩꯗꯅꯀꯣ꯫ ꯉꯥ ꯑꯇꯥꯎꯕꯒ ꯏꯔꯣꯝꯕꯒ꯫ ꯂꯣꯏꯅꯃꯛ ꯍꯥꯎꯋꯦ ꯉꯁꯤ ꯃꯊꯦꯜꯁꯦ꯫ ꯑꯗꯨꯒ ꯔꯧ ꯊꯣꯡꯕꯁꯨ ꯌꯥꯝ ꯍꯥꯎꯋꯦ꯫ ꯑꯩ ꯔꯧ ꯊꯣꯡꯕ ꯄꯥꯝꯕꯒꯤꯁꯨ ꯑꯣꯏꯔꯝꯕ ꯌꯥꯏ꯫ ꯑꯗꯨꯒ ꯑꯇꯥꯎꯕ ꯊꯣꯡꯕꯁꯤꯁꯨ, ꯃꯍꯤꯁꯦ, ꯍꯥꯏꯗꯤ ꯑꯇꯥꯎꯕ ꯊꯣꯡꯕꯒꯤ ꯃꯍꯤ ꯄꯥꯝꯅꯩꯗꯅꯀꯣ ꯃꯌꯥꯝꯅ꯫ ꯃꯍꯤꯁꯤꯁꯨ ꯌꯥꯝ ꯁꯥꯊꯤꯅ ꯍꯥꯎꯔꯦ꯫ ꯑꯗꯨꯒ ꯁꯔꯦꯡꯅꯤ, ꯐꯖꯩꯀꯣ ꯃꯁꯛꯁꯦ꯫ ꯁꯔꯦꯡꯁꯤ ꯉꯥꯏꯕꯗꯁꯨ꯫ ꯍꯥꯎꯋꯦ ꯁꯔꯦꯡꯁꯦ꯫ ꯑꯩ ꯌꯥꯝ ꯀꯟꯅ ꯄꯥꯝꯕ ꯑꯣꯏꯗꯦ ꯍꯥꯏꯗꯣ, ꯍꯧꯖꯤꯛꯇꯤ ꯈꯔ ꯍꯩꯅꯔꯦꯕ, ꯑꯉꯥꯡ ꯀꯥꯟꯗꯗꯤ ꯌꯥꯝ ꯄꯥꯝꯕ ꯑꯣꯏꯗꯦ, ꯑꯗꯣ ꯍꯥꯎꯋꯦ ꯌꯥꯝ꯫